ꯑꯩ ꯈꯣꯡꯁꯦ ꯅꯥꯕꯗꯒꯤ ꯀꯥꯗꯒꯤ ꯍꯦꯟꯗꯣꯛꯇꯅ ꯂꯩꯁꯦ ꯐꯅ ꯀꯨꯏꯔꯦ ꯍꯥꯏꯕ ꯏꯁꯥꯁꯦ ꯐ꯭ꯔꯦꯁ ꯑꯣꯏꯊꯣꯛꯅꯕ ꯃꯈꯥꯗ ꯀꯨꯝꯁꯦ ꯍꯥꯏꯕ ꯅꯣꯏ ꯂꯩꯔꯤꯉꯩꯁꯤꯗ ꯈꯔ ꯃꯄꯥꯟ ꯊꯣꯛꯒꯦ ꯍꯥꯏꯕꯅꯤꯗ ꯅꯣꯏꯕꯣ ꯅꯪ ꯆꯥꯛꯈꯨꯝꯗꯨꯗ ꯀꯩ ꯐ꯭ꯔꯦꯁ ꯅꯣꯕ ꯑꯣꯏꯗꯣꯏꯗꯨꯕꯣ ꯀꯨꯝꯁꯤꯗꯤ ꯀꯣꯛ ꯀꯨꯝꯁꯤꯕ ꯐꯣꯟ ꯑꯃꯃꯝꯒ ꯉꯁꯤꯅꯦ ꯑꯍꯥꯟꯕ ꯐꯣꯟ ꯄꯥꯏꯕ ꯐꯪꯗꯕꯁꯤ ꯃꯉꯥꯏꯌꯦꯕ ꯀꯨꯝꯗ ꯀꯨꯝꯃꯁꯤ ꯂꯥꯛꯑꯣ ꯂꯥꯛꯑꯣ ꯍꯧꯒꯠꯂꯣ ꯂꯥꯛꯑꯣ ꯄꯦꯜꯂꯕꯅꯤ ꯍꯦ ꯂꯥꯛꯑꯣꯁꯦ ꯉꯁꯤꯅꯦ ꯆꯥꯛꯈꯨꯝ ꯇꯝꯅ ꯊꯣꯛꯂꯛ ꯀꯧꯗꯈꯤꯅꯤꯀꯣ ꯅꯪ ꯉꯁꯤ ꯂꯥꯛꯑꯣ ꯍꯦ ꯅꯪꯁꯨ ꯉꯥꯡ ꯑꯗꯨꯝ ꯂꯩ ꯉꯁꯥꯏꯗꯩꯅꯦ ꯅꯪ ꯑꯩꯉꯣꯟꯗ ꯌꯦꯠꯂꯤꯁꯦ ꯅꯪꯒꯤ ꯅꯤꯡꯉꯥꯏꯁꯤꯗꯤꯅꯦ ꯈꯥꯡꯂꯥꯛꯂꯝꯕ ꯆꯠꯅꯗꯤ ꯅꯪꯒꯤ ꯀꯣꯐꯤꯁꯦ ꯍꯥꯎꯗꯧ ꯃꯥꯜꯂꯦ ꯆꯪꯉꯨꯁꯦ ꯐꯝ ꯁꯤꯁꯦ ꯁꯤꯗ ꯐꯝꯃꯨꯁꯦ ꯀꯩꯗꯧꯔꯒꯦ ꯃꯊꯛꯇ ꯑꯗꯨꯝ ꯂꯩꯌꯣ ꯌꯥꯗ꯭ꯔꯣ ꯃꯈꯥꯗ ꯀꯨꯝꯊꯔꯛꯏꯗꯨꯕꯨ ꯅꯪꯒꯤ ꯈꯣꯡꯗ ꯅꯥꯗꯕ꯭ꯔꯕ ꯌꯥꯝ ꯂꯦꯡ ꯈꯣꯠꯄꯁꯨ ꯌꯥꯗꯕꯅꯤꯀꯣ ꯐꯔꯦꯁ ꯑꯣꯏꯒꯦꯌꯦ ꯐꯔꯦꯁ ꯑꯗꯨꯒꯤꯅꯦ ꯆꯥꯛꯈꯨꯝꯗ ꯂꯥꯛꯏꯕ ꯐꯔꯦꯁ ꯑꯣꯏꯕ ꯐ꯭ꯔꯦꯁ ꯈꯣꯏꯗꯤ ꯆꯥꯛꯈꯨꯝꯁꯤꯗ ꯅꯨꯡꯉꯥꯏꯔꯦꯕꯁꯦ ꯏꯪ ꯏꯪ ꯂꯥꯎꯅ ꯂꯣꯏꯔꯦ ꯀꯩꯅꯣ ꯅꯣꯏ ꯍꯥꯏꯅꯩꯗꯨꯕꯣ ꯅꯣꯏꯁꯤꯗꯤꯕ ꯅꯨꯡꯁꯤ ꯑꯗꯨꯗꯤ ꯄ꯭ꯂꯦꯠꯇꯣ ꯄꯤꯔꯛꯑꯣ ꯑꯉꯥꯡ ꯅꯤꯡꯁꯤꯡꯁꯤꯕꯨ ꯅꯨꯡꯁꯤ ꯀꯧꯕ꯭ꯔꯣ ꯌꯨꯝꯗ ꯏꯃꯥ ꯍꯣꯏꯅ ꯀꯧꯕꯅꯤꯗ ꯑꯗꯨꯗ ꯀꯧꯕ ꯅꯨꯡꯉꯥꯏꯅ ꯁꯨꯝ ꯀꯧꯕꯅꯤꯗ ꯑꯩꯁꯨ ꯅꯨꯡꯁꯤ ꯀꯥꯏꯅ ꯅꯨꯡꯁꯤꯗꯅ ꯇꯣꯉꯥꯟꯕ ꯀꯧꯒꯗꯕꯅꯤ ꯅꯪꯗꯤ ꯃꯋꯥ ꯃꯄꯨꯔꯣꯏꯕꯗ ꯍꯦꯟꯗꯣꯛꯇꯅ ꯑꯇꯣꯞꯄ ꯅꯨꯄꯥꯒ ꯃꯌꯥꯒ ꯍꯦꯟꯒꯠꯂꯗꯅ ꯉꯁꯤ ꯅꯪ ꯁꯤꯅꯤ ꯅꯪ ꯁꯤꯁꯇꯔ ꯃꯥꯒꯤꯁꯦ ꯅꯣꯡꯃ ꯅꯤꯅꯤ ꯁꯤꯗꯗꯤ ꯐꯔꯗ꯭ꯔꯣ ꯍꯣꯏ ꯍꯣꯏ ꯐꯔꯅꯤꯗ ꯀꯩꯁꯨ ꯇꯧꯔꯔꯣꯏ ꯗꯥꯏꯅꯥ ꯁꯂꯥꯏꯗꯣ ꯑꯩꯅ ꯋꯥꯈꯜ ꯇꯥꯗ꯭ꯔꯤꯉꯩꯗ ꯑꯩ ꯅꯥꯛꯇꯒ ꯂꯥꯛꯑꯝꯕ꯭ꯔꯣ ꯂꯥꯛꯇꯦ ꯃꯥꯒ ꯑꯝꯇ ꯄꯜꯂꯛꯀꯅꯨ 와브라 능셔 이금도 와브라 너트라가 앵문덕이 해나 와브라 숙상문 마tamse 능 까름나 릴리 능 와랑거네 이까게 어두부 능 까리기 와야 해도구나 아이는 시랬까니 나 끄니나 칸박이라 아이는 강보다 능 누가있다브라 누가있디고 ꯑꯩ ꯉꯥꯡꯉꯔꯣꯏ ꯑꯩ ꯁꯨꯡꯉꯥꯡ ꯉꯥꯡꯉꯔꯣꯏ ꯑꯩꯅ ꯉꯥꯡꯉꯒ ꯅꯪꯅ ꯁꯨꯝꯅ ꯇꯨꯃꯤꯟꯅ ꯂꯣꯟꯅ ꯅꯊꯟꯇ ꯃꯩꯆꯥꯛ ꯈꯪꯖꯗꯨꯅ ꯀꯞꯀꯗꯕ ꯑꯣꯏꯔꯕꯗꯤ ꯑꯩ ꯉꯥꯡꯉꯔꯣꯏ ꯅꯪ ꯀꯞꯄꯅ ꯑꯁꯨꯝꯅ ꯀꯞꯀꯅ ꯅꯪꯒꯤ ꯃꯤꯠꯀꯤꯄꯤ ꯀꯌꯥꯃꯨꯛ ꯌꯥꯝꯅ ꯃꯃꯜꯂꯦ ꯍꯥꯏꯕ ꯑꯩ ꯉꯁꯤꯗꯤ ꯈꯪꯉꯦ ꯃꯌꯦꯛ ꯁꯦꯡꯅ ꯈꯪꯉꯦ ꯑꯩ ꯅꯪꯕꯨ ꯋꯥꯍꯜꯂꯔꯣꯏ ꯁꯨꯡꯋꯥ ꯋꯥꯍꯜꯂꯔꯣꯏ जगे पुंसीगी को जगे को बामूवी हायरो से नंसू नंसिरेबु बेलहलोने था मोई से तररा तररा ꯅꯥꯔꯤꯗꯣ ꯇꯨꯃꯤꯟꯅ ꯑꯗꯨꯝ ꯅꯥꯎ ꯈꯨꯄꯥꯛꯅ ꯊꯥꯖꯤꯜꯂꯛꯇꯣꯏꯅꯤ ꯅꯪ ꯀꯩꯀꯥꯟꯗꯕꯗ
ꯃꯤꯅꯁꯨ ꯅꯨꯡꯁꯤꯕꯤꯗꯕꯗꯨꯗ ꯅꯪꯅ ꯊꯧꯅꯥ ꯑꯐꯕ ꯁꯥꯏꯅꯤꯅꯦ ꯅꯪ ꯐꯠꯇ ꯅꯨꯡꯗ ꯊꯣꯛꯑꯝꯃꯗꯤ ꯀꯃꯥꯏ ꯇꯧꯅꯤꯁꯦ ꯃꯥꯡꯖꯗꯣꯏꯁꯦ ꯅꯪ ꯈꯛꯇꯅꯦ ꯑꯩꯒꯤꯗꯤ ꯀꯩꯁꯨꯝ ꯈꯟꯗꯦꯗ ꯃꯥꯅ ꯁꯣꯛꯍꯧꯗ꯭ꯔꯤꯗꯣ ꯑꯗꯨꯅ ꯌꯥꯔꯦ ꯑꯩꯒꯤꯗꯤ ꯌꯥꯅꯤ ꯅꯪ ꯌꯥꯝ ꯌꯥꯅꯦꯕ ꯇꯨꯃꯤꯟ ꯂꯩꯌꯨꯀꯣ ꯇꯥꯅꯤꯡꯗꯦ ꯑꯩ ꯈꯨꯠꯁꯦ ꯃꯔꯤꯡ ꯃꯔꯤꯡ ꯌꯥꯝ ꯆꯠꯂꯕꯅꯤ ꯃꯃꯥꯡꯃꯛꯇꯗꯅꯤ ꯅꯪ ꯇꯥꯔ ꯂꯩꯗꯣ ꯍꯧꯒꯠꯄꯤꯒꯦꯁꯨ ꯈꯟꯕ ꯅꯠꯇꯦ ꯑꯉꯥꯜ ꯍꯣꯏ ꯇꯧꯔꯒ ꯍꯣꯁꯄꯤꯇꯥꯜ ꯄꯣꯔꯛꯏꯅꯦ ꯃꯥꯒꯤ ꯌꯥꯎꯕ ꯅꯠꯇꯦꯀꯣ ꯃꯥꯁꯦ ꯀꯩꯅꯣꯝꯒꯤ ꯃꯤꯅꯤ ꯀꯩꯁꯨ ꯀꯥꯏꯗꯦꯗ ꯃꯥꯅ ꯅꯨꯡꯁꯤꯕꯤꯗ꯭ꯔꯁꯨ ꯂꯣꯏꯔꯦ ꯄꯨꯔꯥ ꯑꯩꯅꯗꯤ ꯅꯨꯡꯁꯤꯔꯤ ꯃꯥꯒꯤꯗꯃꯛ ꯊꯋꯥꯏ ꯐꯥꯎ ꯊꯥꯕꯗꯨꯗꯤ ꯀꯩꯁꯨ ꯅꯠꯇꯦꯗ ꯑꯗꯨꯗꯤ ꯑꯩꯅ ꯁꯣꯛꯄ ꯋꯥꯖꯕꯗꯤ ꯑꯗꯨꯝ ꯈꯥꯡꯕ ꯉꯝꯃꯤ ꯑꯗꯨꯕꯨ ꯃꯥꯅ ꯁꯣꯛꯄ ꯑꯣꯏꯔꯝꯃꯗꯤ ꯑꯁꯤ ꯌꯧꯅ ꯈꯥꯡꯕ ꯉꯝꯃꯝꯃꯣꯏ ꯍꯣ ꯌꯥꯔꯦ ꯅꯪꯅ ꯅꯥꯔꯤꯗꯣ ꯐꯖꯅ ꯆꯨꯝꯅꯝꯗꯅ ꯃꯁꯤ ꯅꯨꯄꯤꯁꯤꯗꯤ ꯑꯩꯕꯨ ꯀꯩꯅꯣꯝꯗꯤ ꯊꯛꯅꯤꯡꯈ꯭ꯔꯦꯗ ꯀꯩꯗꯧꯁꯤꯒꯦ ꯀꯣꯐꯤꯗꯤ ꯊꯛꯅꯤꯡꯉꯤ ꯁꯦꯝꯕꯗꯤ ꯍꯩꯇꯦ ꯀꯃꯥꯏ ꯇꯧꯅꯤ ꯇꯧꯔꯤꯁꯤꯗꯤ ꯌꯨꯇꯨꯕ ꯂꯩꯔꯤꯕꯣ ꯐꯣꯟꯗ ꯌꯦꯡꯉꯒ ꯁꯦꯝꯗꯔꯒꯦꯁꯦ ꯃꯁꯥ ꯁꯥꯒꯠꯄꯗꯤ ꯐꯈ꯭ꯔꯦ ꯀꯣꯐꯤꯁꯤꯕꯨ ꯊꯛꯄ ꯌꯥꯗꯣꯏ ꯖꯥꯠꯂꯥ ꯁꯪꯒꯣꯝꯁꯨ ꯌꯥꯎꯗꯕꯁꯤꯕꯨ ꯃꯍꯩꯖꯅꯤ